ꯑꯍꯥꯟꯕꯃꯛꯇꯗ ꯃꯌꯥꯝꯕꯨ ꯇꯔꯥꯝ ꯅꯣꯛꯄꯒ ꯂꯣꯏꯅꯅ ꯏꯀꯣꯛꯅꯣꯟꯅ ꯈꯨꯔꯨꯝꯖꯔꯤ꯫ ꯆꯦꯅꯦꯜ ꯑꯁꯤꯒꯤ ꯑꯍꯥꯟꯕ ꯚꯤꯗꯤꯑꯣ ꯑꯣꯏꯅ ꯃꯌꯥꯝꯒꯤꯗꯃꯛ ꯊꯕꯛꯀꯤ ꯑꯅꯧꯕ ꯄꯥꯎ ꯄꯨꯗꯨꯅ ꯂꯥꯛꯆꯔꯤ꯫ ꯊꯕꯛ ꯑꯁꯤ SSC Recruitment Festival 2024ꯒꯤꯅꯤ꯫ ꯍꯥꯏꯔꯤꯕ ꯑꯦꯛꯖꯥꯝ ꯑꯁꯤ SSC ꯍꯥꯏꯔꯤꯕ ꯑꯣꯔꯒꯅꯥꯏꯖꯦꯁꯟ ꯑꯁꯤꯅ ꯀꯟꯗꯛ ꯇꯧꯔꯒ ꯂꯧꯕ ꯑꯦꯛꯖꯥꯝ ꯃꯈꯜ ꯑꯃꯅꯤ꯫ ꯚꯤꯗꯤꯑꯣ ꯑꯁꯤꯗ ꯊꯕꯛ ꯑꯁꯤꯒꯤ ꯚꯦꯀꯦꯟꯁꯤ ꯀꯌꯥꯝ ꯂꯩꯕ, ꯏꯖꯨꯀꯦꯁꯅꯦꯜ ꯀ꯭ꯋꯥꯂꯤꯐꯤꯀꯦꯁꯟꯅ ꯀꯔꯤ ꯀꯔꯤ ꯑꯣꯏꯕ, ꯑꯦꯖ ꯂꯤꯃꯤꯠꯅ ꯀꯌꯥ ꯐꯥꯎ ꯂꯩꯕ, ꯔꯤꯀ꯭ꯋꯥꯌꯔ ꯗꯣꯀꯨꯃꯦꯟꯅ ꯀꯔꯤ ꯀꯔꯤꯅꯣ ꯍꯥꯏꯕꯅꯆꯤꯡꯕ ꯑꯗꯨ ꯚꯤꯗꯤꯑꯣ ꯑꯁꯤꯗ ꯃꯌꯥꯝ ꯄꯨꯟꯅ ꯃꯤꯠꯌꯦꯡ ꯇꯥꯃꯤꯟꯅꯁꯤ꯫ ꯊꯕꯛ ꯑꯁꯤ ꯀ꯭ꯂꯥꯁ 10 ꯄꯥꯁ ꯇꯧꯔꯕ, 12 ꯄꯥꯁ ꯇꯧꯔꯕ ꯑꯃꯗꯤ ꯒ꯭ꯔꯦꯖꯨꯑꯦꯁꯟ ꯄꯥꯁ ꯇꯧꯔꯕꯁꯤꯡꯅ ꯊꯥꯕꯤꯕ ꯌꯥꯒꯅꯤ꯫ ꯑꯦꯀꯥꯗꯃꯤ ꯑꯁꯤ ꯆꯍꯤ 53 ꯁꯨꯔꯕ ꯃꯤꯑꯣꯏꯁꯤꯡꯅ ꯃꯁꯥꯒꯤ ꯀ꯭ꯋꯥꯂꯤꯐꯤꯀꯦꯁꯟ 10 ꯄꯥꯁ ꯇꯧꯔꯕ, 12 ꯄꯥꯁ ꯇꯧꯔꯕ ꯅꯠꯇ꯭ꯔꯒꯅ ꯒ꯭ꯔꯦꯖꯨꯑꯦꯁꯟ ꯄꯥꯁ ꯇꯧꯔꯕꯁꯤꯡꯅ ꯑꯦꯛꯖꯥꯝ ꯑꯁꯤ ꯊꯥꯕꯤꯕ ꯌꯥꯒꯅꯤ꯫ ꯊꯕꯛ ꯑꯁꯤ ꯊꯥꯕ ꯃꯇꯝꯗ ꯏꯟꯇꯔꯚ꯭ꯌꯨ ꯂꯧꯔꯣꯏ꯫ SSC ꯑꯦꯛꯖꯥꯝ ꯑꯁꯤꯒꯤ ꯅꯣꯇꯤꯐꯤꯀꯦꯁꯟꯁꯤ ꯑꯣꯐꯤꯁꯤꯌꯦꯜ ꯑꯣꯏꯅ ꯐꯦꯕ꯭ꯔꯨꯋꯥꯔꯤꯒꯤ ꯇꯥꯡ 16ꯇ ꯊꯣꯛꯈꯤꯕꯒ ꯂꯣꯏꯅꯅ ꯑꯦꯄ꯭ꯂꯤꯀꯦꯁꯟ ꯁ꯭ꯇꯥꯔꯇꯤꯡ ꯗꯦꯠꯁꯨ ꯐꯦꯕ꯭ꯔꯨꯋꯥꯔꯤ 16ꯇ ꯑꯣꯏꯈ꯭ꯔꯦ꯫ ꯂꯣꯏꯅꯅ ꯍꯟꯗꯛ ꯊꯥꯒꯤ ꯃꯥꯔꯆꯀꯤ ꯇꯥꯡ 19ꯗ ꯂꯥꯁ ꯗꯦꯠ ꯑꯣꯏꯔꯦ꯫ ꯑꯗꯨꯒ ꯃꯁꯤꯒꯤ ꯇꯣꯇꯦꯜ ꯄꯣꯁꯅ ꯃꯤ 2094ꯅꯤ ꯉꯁꯥꯏꯁꯨ ꯍꯥꯏꯖꯈ꯭ꯔꯦ꯫ ꯏꯖꯨꯀꯦꯁꯅꯦꯜ ꯀ꯭ꯋꯥꯂꯤꯐꯤꯀꯦꯁꯟꯁꯤ 10 ꯄꯥꯁ ꯇꯧꯔꯕ ꯃꯤꯑꯣꯏꯁꯤꯡꯅ ꯊꯥꯕꯁꯨ ꯌꯥꯏ, 12 ꯄꯥꯁ ꯇꯧꯔꯕ ꯃꯤꯑꯣꯏꯁꯤꯡꯅ ꯊꯥꯕꯁꯨ ꯌꯥꯏ, ꯑꯃꯗꯤ ꯒ꯭ꯔꯦꯖꯨꯑꯦꯁꯟ ꯄꯥꯁ ꯇꯧꯔꯕꯁꯤꯡꯅ ꯊꯥꯕꯁꯨ ꯌꯥꯏ꯫ SSC ꯑꯦꯛꯖꯥꯝ ꯑꯁꯤꯒꯤ ꯑꯦꯗꯃꯤꯠ ꯀꯥꯔꯗ ꯑꯃꯗꯤ ꯑꯩꯈꯣꯏꯅ ꯊꯥꯖꯤꯟꯈꯤꯕ ꯑꯦꯄ꯭ꯂꯤꯀꯦꯁꯟ ꯁ꯭ꯇꯦꯇꯁ ꯑꯗꯨ ꯑꯦꯄ꯭ꯔꯤꯜ ꯊꯥꯒꯤꯗ ꯌꯦꯡꯕ ꯑꯩꯈꯣꯏꯅ ꯌꯥꯒꯅꯤ꯫ ꯑꯗꯨꯒ SSC ꯑꯦꯛꯖꯥꯝꯒꯤ ꯗꯦꯠꯅ ꯃꯥꯔꯆꯀꯤ ꯇꯥꯡ 6, 7 ꯑꯃꯗꯤ 9ꯗ ꯑꯦꯛꯖꯥꯝ ꯑꯁꯤ ꯀꯟꯗꯛ ꯇꯧꯒꯅꯤ꯫ ꯑꯦꯛꯖꯥꯝ ꯑꯁꯤꯒꯤ ꯁꯦꯂꯦꯛꯁꯟ ꯄ꯭ꯔꯣꯁꯦꯁꯅ ꯑꯍꯥꯟꯕꯗ ꯔꯤꯇꯟ ꯑꯦꯛꯖꯥꯝ ꯊꯥꯔꯅꯤ꯫ ꯔꯤꯇꯟ ꯑꯦꯛꯖꯥꯝꯁꯤ ꯀꯝꯄ꯭ꯌꯨꯇꯔ ꯕꯦꯁꯇ MCQ ꯑꯣꯏꯒꯅꯤ, ꯍꯥꯏꯕꯗꯤ ꯃꯜꯇꯤꯄꯜ ꯆꯣꯏꯁ ꯀ꯭ꯋꯦꯁꯟ꯫ ꯑꯗꯨꯒ ꯑꯩꯈꯣꯏꯅ ꯍꯥꯏꯔꯤꯕ ꯑꯦꯛꯖꯥꯝꯁꯤ ꯄꯥꯁ ꯇꯧꯔꯕ ꯃꯇꯨꯡꯗ ꯗꯣꯀꯨꯃꯦꯟ ꯚꯦꯔꯤꯐꯤꯀꯦꯁꯟ ꯇꯧꯒꯅꯤ꯫ ꯗꯣꯀꯨꯃꯦꯟ ꯚꯦꯔꯤꯐꯤꯀꯦꯁꯟꯗꯤ ꯑꯩꯈꯣꯏꯅ 10ꯒꯤ ꯃꯥꯔꯛꯁꯤꯠ ꯊꯥꯖꯤꯟꯈ꯭ꯔꯤꯕ, 12ꯒꯤ ꯃꯥꯔꯛꯁꯤꯠ ꯊꯥꯖꯤꯟꯈꯤꯕꯅꯆꯤꯡꯕ ꯑꯗꯨ ꯆꯨꯝꯃꯤ ꯅꯠꯇ꯭ꯔꯒ ꯂꯥꯜꯂꯦ ꯍꯥꯏꯕꯗꯨ ꯚꯦꯔꯤꯐꯤꯀꯦꯁꯟ ꯇꯧꯔꯕ ꯃꯇꯨꯡꯗ ꯃꯦꯔꯤꯠ ꯂꯤꯁꯇ ꯌꯥꯎꯔꯛꯑꯒ ꯊꯕꯛꯁꯦ ꯑꯗꯨꯝ ꯖꯣꯏꯅꯤꯡ ꯇꯧꯕ ꯌꯥꯒꯅꯤ꯫ ꯑꯗꯨꯒ ꯊꯕꯛ ꯈꯔꯗꯤ ꯑꯩꯈꯣꯏꯒꯤ ꯁ꯭ꯀꯤꯜ ꯇꯦꯁ ꯗꯔꯀꯥꯔ ꯑꯣꯏꯕ ꯌꯥꯎꯔꯛꯀꯅꯤ꯫ ꯁꯝꯅ ꯍꯥꯏꯔꯀꯥꯟꯗ ꯇꯥꯏꯄꯤꯡ ꯇꯦꯁꯀꯨꯝꯕ, ꯗꯥꯇꯥ ꯑꯦꯟꯇ꯭ꯔꯤꯒꯨꯝꯕ, ꯗ꯭ꯔꯥꯏꯚꯔꯒꯤ ꯑꯣꯏꯅꯗꯤ ꯑꯩꯈꯣꯏꯒꯤ ꯒꯥꯔꯤ ꯊꯧꯕ ꯇꯦꯁꯇꯤꯡ ꯍꯥꯏꯇꯥꯔꯦ, ꯁ꯭ꯀꯤꯜ ꯇꯦꯁ ꯁꯨꯃꯥꯏꯅ ꯇꯧꯔꯛꯀꯅꯤ꯫ ꯁꯤ ꯅꯠꯇꯕꯒꯤꯗꯤ ꯁ꯭ꯀꯤꯜ ꯇꯦꯁ ꯇꯧꯗꯕꯤꯗ ꯑꯗꯨꯝ ꯑꯩꯈꯣꯏꯒꯤ ꯍꯥꯏꯔꯤꯕ ꯑꯦꯛꯖꯥꯝ ꯔꯤꯇꯟꯗꯣ ꯌꯥꯎꯔꯒ ꯑꯗꯨꯝ ꯊꯕꯛꯁꯦ ꯐꯪꯕꯤꯒꯅꯤ꯫ ꯑꯗꯨꯒ ꯑꯦꯛꯖꯥꯝ ꯊꯥꯕ ꯃꯇꯝꯗ ꯑꯩꯈꯣꯏ ꯄꯨꯡ ꯑꯃ ꯆꯪꯒꯅꯤ꯫ ꯄꯨꯡ ꯑꯃꯗ ꯀꯣꯏꯁꯟ 100 ꯍꯪꯉꯛꯀꯅꯤ꯫ ꯀꯣꯏꯁꯟ 100ꯒꯤ ꯑꯣꯏꯅ ꯀꯣꯏꯁꯟ ꯑꯃꯗ ꯃꯥꯔꯛ 2 ꯀꯦꯔꯤ ꯇꯧꯒꯅꯤ, ꯍꯥꯏꯕꯗꯤ ꯐꯨꯜ ꯃꯥꯔꯛꯇ ꯃꯥꯔꯛ 200 ꯑꯣꯏꯔꯛꯀꯅꯤ꯫ ꯑꯗꯨꯒ ꯑꯩꯈꯣꯏꯅ ꯑꯦꯛꯖꯥꯝ ꯆꯨꯁ ꯇꯧꯕ ꯃꯇꯝꯗ, ꯀꯣꯏꯁꯟꯁꯦ ꯆꯨꯁ ꯇꯧꯕ ꯃꯇꯝꯗ ꯂꯥꯟ ꯇꯥꯔꯒꯗꯤ ꯐꯪꯉꯤꯕ ꯃꯥꯔꯛꯇꯨꯗꯒꯤ ꯑꯩꯈꯣꯏꯒꯤ 0.25 ꯀꯛꯊꯠꯈꯤꯅꯤ꯫ ꯍꯥꯏꯔꯤꯕ ꯑꯦꯛꯖꯥꯝꯁꯤ ꯄꯥꯔꯠ 3 ꯊꯣꯛꯅ ꯈꯥꯏꯗꯣꯛꯀꯅꯤ꯫ ꯄꯥꯔꯠ ꯑꯍꯥꯟꯕꯁꯤꯅ ꯑꯩꯈꯣꯏꯒꯤ ꯖꯦꯅꯔꯦꯜ ꯏꯟꯇꯦꯂꯤꯖꯦꯟꯁ ꯍꯥꯏꯇꯥꯔꯦ꯫ ꯁꯤꯒꯤꯁꯤꯗ ꯀꯣꯏꯁꯟ 15 ꯑꯣꯏꯒꯅꯤ꯫ ꯀꯣꯏꯁꯟ ꯑꯃꯃꯝꯗ ꯀꯣꯏꯁꯟ ꯑꯃꯒꯤ ꯑꯣꯏꯅ ꯃꯥꯔꯛ 2 ꯄꯤꯒꯅꯤ꯫ ꯑꯗꯨꯒ ꯁꯦꯀꯦꯟ ꯄꯥꯔꯠꯀꯤ ꯑꯣꯏꯅ ꯖꯦꯅꯔꯦꯜ ꯑꯦꯋꯦꯔꯅꯦꯁꯀꯤꯁꯨ ꯀꯣꯏꯁꯟ 15, ꯀꯣꯏꯁꯟ ꯑꯃꯗ ꯃꯥꯔꯛ 2 ꯃꯊꯪꯒꯤ ꯊꯥꯔꯠ ꯁꯨꯕ ꯄꯥꯔꯠꯀꯤꯅ ꯀ꯭ꯋꯥꯟꯇꯤꯇꯦꯇꯤꯞ ꯑꯦꯞꯇꯤꯇ꯭ꯌꯨꯠ, ꯍꯥꯏꯕꯗꯤ ꯑꯩꯈꯣꯏꯒꯤ ꯃꯦꯠꯁꯀꯤ ꯃꯇꯥꯡꯗ ꯂꯥꯛꯑꯅꯤ꯫ ꯃꯦꯠꯁꯀꯤ ꯃꯇꯥꯡꯗꯁꯨ ꯀꯣꯏꯁꯟ 15, ꯑꯗꯨꯒ ꯃꯥꯔꯛꯅ 2, ꯍꯥꯏꯕꯗꯤ ꯃꯥꯔꯛ 50꯫ ꯑꯔꯣꯏꯕ ꯄꯥꯔꯠꯁꯤꯅ ꯏꯪꯂꯤꯁ ꯂꯦꯡꯒ꯭ꯋꯦꯖ꯫ ꯏꯪꯂꯤꯁ ꯂꯦꯡꯒ꯭ꯋꯦꯖꯁꯦ ꯑꯩꯈꯣꯏꯒꯤ ꯃꯔꯨꯑꯣꯏꯅ ꯒ꯭ꯔꯥꯃꯥꯔꯒꯤ ꯊꯥꯛꯇ ꯂꯥꯛꯀꯅꯤ꯫ ꯑꯗꯨꯒ ꯃꯥꯒꯤꯁꯨ ꯀꯣꯏꯁꯟ 15, ꯑꯗꯨꯒ ꯃꯥꯔꯛꯅ 50 ꯑꯣꯏꯔꯛꯑꯅꯤ ꯐꯨꯜꯒꯤ꯫ ꯑꯗꯨꯒ ꯑꯩꯈꯣꯏꯅ ꯑꯦꯛꯖꯥꯝ ꯊꯥꯕ ꯃꯇꯝꯗ ꯏꯪꯂꯤꯁꯇ ꯊꯥꯖꯒꯦ ꯌꯥꯏ, ꯅꯠꯇ꯭ꯔꯒꯅ ꯍꯤꯟꯗꯤꯗ ꯊꯥꯖꯒꯦ ꯌꯥꯏ꯫ ꯐꯣꯔꯝ ꯑꯁꯤ ꯑꯦꯄ꯭ꯂꯥꯏ ꯇꯧꯕꯤꯅꯕꯒꯤꯗꯃꯛꯇ ꯔꯤꯀ꯭ꯋꯥꯌꯔ ꯗꯣꯀꯨꯃꯦꯟ ꯑꯣꯏꯅ ꯑꯍꯥꯟꯕꯗ ꯑꯩꯈꯣꯏꯒꯤ ꯏꯁꯥꯒꯤ ꯐꯣꯇꯣ ꯄꯥꯁꯄꯣꯔꯠ ꯑꯃ ꯆꯪꯉꯦ꯫ ꯍꯥꯏꯔꯤꯕ ꯐꯣꯇꯣ ꯑꯁꯤ ꯀꯥꯞꯄ ꯀꯨꯏꯗ꯭ꯔꯤꯕ ꯑꯣꯏꯒꯗꯕꯅꯤ꯫ ꯑꯗꯨꯒ ꯏꯃꯦꯜ ꯑꯃꯗꯤ ꯀꯦꯟꯗꯤꯗꯦꯠ ꯁꯤꯒꯅꯦꯆꯔ, ꯍꯥꯏꯗꯤ ꯏꯁꯥꯒꯤ ꯁꯤꯒꯅꯦꯆꯔ ꯑꯃ ꯆꯪꯉꯦ꯫ ꯕ꯭ꯂꯦꯡ ꯄꯦꯄꯔ ꯑꯃꯗ ꯑꯗꯨꯝ ꯁꯥꯏꯟ ꯇꯧꯔꯒ ꯊꯥꯕꯤꯔꯛꯄ ꯌꯥꯒꯅꯤ, ꯑꯩꯈꯣꯏꯗ ꯊꯥꯖꯤꯟꯕꯤꯒꯗꯕ ꯑꯣꯏꯔꯒꯗꯤ꯫ ꯑꯗꯨꯒ ꯃꯣꯕꯥꯏꯜ ꯅꯝꯕꯔ, ꯍꯥꯏꯔꯤꯕ ꯃꯣꯕꯥꯏꯜ ꯅꯝꯕꯔꯁꯤ ꯑꯩꯈꯣꯏ SMS ꯊꯥꯔꯛꯄ ꯑꯃꯗꯤ ꯀꯣꯜ ꯇꯧꯔꯛꯄ ꯌꯥꯕ ꯑꯣꯏꯕꯤꯒꯗꯕ꯫ ꯑꯗꯨꯒ ꯏꯖꯨꯀꯦꯁꯅꯦꯜ ꯃꯥꯔꯛꯁꯤꯠꯁꯤꯗ ꯏꯁꯥꯁꯦ 10 ꯄꯥꯁꯀꯤ ꯑꯦꯄ꯭ꯂꯥꯏ ꯇꯧꯒꯗꯕ ꯑꯣꯏꯇꯥꯔꯗꯤ 10ꯒꯤ ꯃꯥꯔꯛꯁꯤꯠ ꯈꯛ ꯆꯪꯉꯅꯤ꯫ ꯑꯗꯨꯒ 12 ꯑꯦꯄ꯭ꯂꯥꯏ ꯇꯧꯒꯗꯕ ꯑꯣꯏꯇꯥꯔꯗꯤ 10 ꯑꯃꯗꯤ 12ꯀꯤ ꯆꯪꯉꯅꯤ꯫ ꯑꯗꯨꯒ ꯒ꯭ꯔꯦꯖꯨꯑꯦꯁꯟꯒꯤ ꯀ꯭ꯋꯥꯂꯤꯐꯤꯀꯦꯁꯟꯒꯤ ꯑꯣꯏꯕ ꯊꯕꯛ ꯊꯥꯖꯤꯟꯕꯤ ꯍꯥꯏꯇꯥꯔꯒꯗꯤ 10, 12 ꯑꯃꯗꯤ ꯒ꯭ꯔꯦꯖꯨꯑꯦꯁꯟꯒꯤ ꯃꯥꯔꯛꯁꯤꯠ ꯆꯪꯉꯅꯤ꯫ ꯑꯗꯨꯒ ꯂꯣꯏꯁꯤꯜꯂꯛꯄꯗ ꯑꯩꯈꯣꯏꯒꯤ ꯑꯙꯥꯔ ꯀꯥꯔꯗꯁꯦ ꯆꯪꯒꯅꯤ꯫ ꯑꯙꯥꯔ ꯀꯥꯔꯗꯁꯦ ꯕꯦꯛ ꯑꯃꯗꯤ ꯐ꯭ꯔꯟ ꯑꯣꯏꯕꯤꯒꯗꯕꯅꯤ ꯊꯥꯖꯤꯜꯂꯛꯄ ꯃꯇꯝꯗ꯫ ꯑꯗꯨꯒ ꯑꯩꯈꯣꯏꯁꯦ ꯏꯁꯥꯁꯦ ꯖꯦꯅꯔꯦꯜ ꯑꯣꯏꯕꯤꯗ ꯇꯥꯔꯒꯗꯤ OBC ꯑꯣꯏꯔꯒꯅ OBC ꯁꯥꯔꯇꯤꯐꯤꯀꯦꯠ, SC ꯑꯣꯏꯔꯒꯅ SC ꯁꯥꯔꯇꯤꯐꯤꯀꯦꯠ, ꯑꯃꯗꯤ ST ꯑꯣꯏꯔꯒꯅ ST ꯁꯥꯔꯇꯤꯐꯤꯀꯦꯠꯅꯆꯤꯡꯕ ꯀꯥꯁ ꯁꯥꯔꯇꯤꯐꯤꯀꯦꯠꯁꯤꯡ ꯂꯩꯕꯤ ꯇꯥꯔꯗꯤ ꯑꯗꯨ ꯊꯥꯖꯤꯟꯕꯤꯔꯛꯄ ꯀꯩꯁꯨ ꯀꯥꯏꯗꯦ꯫ ꯑꯗꯨꯒ ꯀꯩꯒꯨꯝꯕ ꯏꯁꯥꯅ ꯀꯥꯁ ꯑꯣꯏꯔꯒ ꯁꯥꯔꯇꯤꯐꯤꯀꯦꯠ ꯂꯩꯕꯤꯗ ꯇꯥꯔꯒꯗꯤ ꯖꯦꯅꯔꯦꯜꯅꯦꯅ ꯍꯥꯏꯅ ꯇ꯭ꯔꯤꯠ ꯇꯧꯖꯒꯅꯤ꯫ ꯑꯗꯨꯒ ꯑꯦꯖ ꯔꯤꯂꯦꯛꯁꯦꯁꯟꯁꯦ ꯑꯩꯈꯣꯏꯒꯤ ꯀꯥꯁ ꯈꯨꯗꯤꯡꯃꯛꯀꯤ ꯑꯃꯃꯝ ꯂꯣꯏꯅ ꯊꯝꯃꯤ꯫ ꯁꯝꯅ ꯍꯥꯏꯔꯀꯥꯟꯗ OBCꯒꯤ ꯑꯣꯏꯅ ꯆꯍꯤ 3, SC STꯒꯤ ꯑꯣꯏꯅ ꯆꯍꯤ 5ꯅꯆꯤꯡꯕ ꯁꯨꯃꯥꯏꯅ ꯑꯩꯈꯣꯏꯒꯤ ꯀꯥꯁꯀꯤ ꯑꯣꯏꯅ ꯑꯦꯖ ꯔꯤꯂꯦꯛꯁꯦꯁꯟ ꯊꯝꯃꯤ꯫ ꯑꯍꯥꯟꯕꯗ ꯒ꯭ꯔꯦꯖꯨꯑꯦꯁꯟ ꯂꯦꯚꯦꯜꯅ ꯊꯥꯕ ꯌꯥꯕ ꯊꯕꯛꯁꯤꯡꯒꯤ ꯃꯅꯨꯡꯗ ꯑꯩꯈꯣꯏꯅ ꯈ꯭ꯋꯥꯏꯗꯒꯤ ꯌꯥꯝꯅ ꯚꯦꯀꯦꯟꯁꯤ ꯀꯧꯕ ꯊꯕꯛ 5 ꯈꯛꯇꯪ ꯂꯧꯈꯠꯆꯩ꯫ ꯑꯍꯥꯟꯕꯗ ꯖꯨꯅꯤꯌꯔ ꯖꯤꯑꯣꯒ꯭ꯔꯥꯐꯤꯀꯦꯜ ꯑꯦꯁꯤꯁꯇꯦꯟ, ꯍꯥꯏꯔꯤꯕ ꯄꯣꯁ ꯑꯁꯤꯒꯤ ꯑꯣꯏꯅ ꯚꯦꯀꯦꯟꯁꯤ ꯃꯤ 62 ꯀꯧꯏ꯫ ꯑꯗꯨꯒ ꯃꯊꯪꯗ ꯗꯥꯇꯥ ꯄ꯭ꯔꯣꯁꯦꯁꯤꯡ ꯑꯦꯁꯤꯁꯇꯦꯟ ꯒ꯭ꯔꯦꯗ A, ꯍꯥꯏꯔꯤꯕ ꯄꯣꯁꯁꯤꯒꯤ ꯑꯣꯏꯅ ꯃꯤ 64, ꯒꯔꯜ ꯀꯦꯗꯦꯠ ꯏꯟꯁꯇ꯭ꯔꯛꯇꯔꯒꯤ ꯑꯣꯏꯅ ꯃꯤ 63, ꯀꯦꯃꯤꯀꯦꯜ ꯑꯦꯁꯤꯁꯇꯦꯟꯒꯤ ꯑꯣꯏꯅ ꯃꯤ 32, ꯑꯔꯣꯏꯕꯗ ꯔꯤꯁꯔꯁ ꯑꯦꯇꯦꯟꯗꯦꯟꯒꯤ ꯑꯣꯏꯅ ꯃꯤ 193꯫ ꯍꯥꯏꯔꯤꯕ ꯊꯕꯛꯁꯤꯡ ꯑꯁꯤ ꯑꯩꯈꯣꯏꯅ ꯒ꯭ꯔꯦꯖꯨꯑꯦꯁꯟ ꯂꯦꯚꯦꯜꯒꯤ ꯊꯕꯛ ꯀꯧꯕꯁꯤꯡꯒꯤ ꯃꯔꯛꯇ ꯈ꯭ꯋꯥꯏꯗꯒꯤ ꯌꯥꯝꯅ ꯚꯦꯀꯦꯟꯁꯤ ꯀꯧꯕꯁꯤꯡꯗꯨ ꯈꯟꯒꯠꯂꯒ ꯑꯈꯟꯅꯅ ꯑꯣꯏꯅ ꯊꯝꯖꯕꯅꯤ꯫ ꯑꯅꯤꯁꯨꯕꯗ ꯍꯥꯌꯔ ꯁꯦꯀꯦꯟꯗꯔꯤ ꯂꯦꯚꯦꯜꯅ ꯊꯥꯕ ꯌꯥꯕ ꯄꯣꯁꯁꯤꯡ꯫ ꯍꯥꯌꯔ ꯁꯦꯀꯦꯟꯗꯔꯤ ꯂꯦꯚꯦꯜ ꯍꯥꯏꯕꯗꯤ 12 ꯄꯥꯁ ꯑꯥꯎꯠ ꯇꯧꯔꯕ ꯏꯆꯤꯟ ꯏꯅꯥꯎꯁꯤꯡꯅ ꯊꯥꯕꯤꯕ ꯌꯥꯕ ꯄꯣꯁ ꯃꯌꯥꯝꯒꯤ ꯃꯔꯛꯇ ꯑꯩꯈꯣꯏꯅ ꯄꯣꯁ 5 ꯈꯛ ꯈꯟꯖꯩ꯫ ꯍꯥꯏꯔꯤꯕ 5ꯁꯤꯅ ꯈ꯭ꯋꯥꯏꯗꯒꯤ ꯌꯥꯝꯅ ꯚꯦꯀꯦꯟꯁꯤ ꯀꯧꯕ ꯑꯣꯏꯕ ꯑꯗꯨꯅꯅꯤ꯫ ꯑꯍꯥꯟꯕꯗ ꯍꯦꯗ ꯀꯟꯁꯇꯦꯕꯜ, ꯍꯥꯏꯔꯤꯕ ꯍꯦꯗ ꯀꯟꯁꯇꯦꯕꯜꯁꯤ ꯁ꯭ꯇꯣꯔ ꯀ꯭ꯂꯥꯔꯛ ꯑꯣꯏꯅ ꯑꯣꯏꯒꯅꯤ꯫ ꯃꯁꯤꯒꯤ ꯚꯦꯀꯦꯟꯁꯤꯗꯤ ꯃꯤ 19꯫ ꯑꯗꯨꯒ ꯐꯥꯔꯃꯥꯁꯤꯁ ꯑꯣꯏꯅ, ꯐꯥꯔꯃꯥꯁꯤꯁꯀꯤꯗꯤ ꯑꯦꯂꯣꯄꯦꯊꯤꯛ ꯍꯥꯏꯕꯁꯤ ꯑꯩꯈꯣꯏꯒꯤ ꯑꯥꯌꯨꯔꯚꯦꯗꯤꯛ ꯍꯥꯏꯅ ꯂꯩꯕꯒꯨꯝꯅ ꯑꯣꯏꯕ, ꯑꯁꯤꯒꯤ ꯑꯣꯏꯅ ꯃꯤ 94꯫ ꯃꯊꯪꯗ ꯀꯟꯁꯇꯦꯕꯜꯒꯤ ꯑꯣꯏꯅ ꯃꯤ ꯐꯣꯇꯣꯒ꯭ꯔꯥꯐꯔ ꯃꯤ 53 ꯑꯣꯏ꯫ ꯑꯗꯨꯒ AS
ASI ꯔꯦꯗꯤꯑꯣ ꯇꯦꯛꯅꯤꯁꯤꯌꯟ ꯁꯤꯒꯤ ꯑꯣꯏꯅ ꯃꯤ 58 ꯑꯗꯨꯒ ꯃꯊꯪꯗ ꯂꯣꯏꯁꯤꯜꯂꯛꯄꯗ ꯁ꯭ꯇꯣꯔ ꯀꯤꯄꯔꯒꯤ ꯑꯣꯏꯅ ꯃꯤ 164 ꯁꯤꯗ ꯑꯩꯈꯣꯏꯒꯤ ꯁ꯭ꯀꯤꯜ ꯇꯦꯁ ꯈꯔ ꯇꯧꯔꯛꯀꯅꯤ ꯁ꯭ꯀꯤꯜ ꯇꯦꯁ ꯇꯧꯔꯛꯄ ꯃꯇꯝꯗ ꯑꯦꯂꯣꯄꯦꯊꯤꯛꯀꯤ ꯑꯣꯏꯅ ꯃꯥꯒꯤ ꯁ꯭ꯀꯤꯜ ꯁꯥꯔꯇꯤꯐꯤꯀꯦꯠ ꯗꯔꯀꯥꯔ ꯆꯪꯉꯦ ꯑꯗꯨꯒ ꯀꯟꯁꯇꯦꯕꯜꯒꯤ ꯐꯣꯇꯣꯒ꯭ꯔꯥꯐꯔꯁꯨ ꯐꯣꯇꯣ ꯀꯥꯞꯄ ꯍꯩ ꯅꯠꯇ꯭ꯔ ꯍꯩꯇꯦ ꯍꯥꯏꯕꯒꯤ ꯑꯣꯏꯅ ꯁ꯭ꯀꯤꯜ ꯇꯦꯁ ꯗꯔꯀꯥꯔ ꯆꯪꯉꯛꯀꯅꯤ ꯑꯗꯨꯒ ASI ꯍꯥꯏꯔꯤꯕ ASIꯒꯤ ꯔꯦꯗꯤꯑꯣ ꯇꯦꯛꯅꯤꯁꯤꯌꯟꯁꯤꯁꯨ ꯃꯥꯒꯤꯁꯨ ꯁ꯭ꯀꯤꯜ ꯇꯦꯁ ꯆꯪꯉꯛꯀꯅꯤ ꯑꯗꯨꯒ ꯑꯩꯈꯣꯏꯒꯤ ꯁ꯭ꯇꯦꯠꯀꯤ ꯁꯥꯔꯚꯤꯁ ꯑꯣꯏꯅꯗꯤ ASIꯗꯒꯤ ꯒ꯭ꯔꯦꯖꯨꯑꯦꯁꯟ ꯄꯥꯁ ꯇꯧꯔꯕꯁꯤꯡꯅ ꯊꯥꯕ ꯌꯥꯏ ꯑꯗꯨꯕꯨ ꯁꯦꯟꯇ꯭ꯔꯦꯜꯒꯤ ꯑꯣꯏꯅꯗꯤ ASI ꯐꯥꯎꯕꯗꯤ ꯑꯩꯈꯣꯏꯒꯤ 12 ꯄꯥꯁ ꯑꯥꯎꯠ ꯇꯧꯔꯕꯁꯤꯡꯅ ꯊꯥꯕꯤꯕ ꯌꯥꯒꯅꯤ ꯑꯔꯣꯏꯕꯗ ꯍꯥꯏ ꯁ꯭ꯀꯨꯜ ꯂꯦꯚꯦꯜꯒꯤ ꯑꯣꯏꯅ ꯄꯣꯁ ꯈꯔ ꯈꯟꯒꯠꯆꯩ ꯍꯥꯏꯔꯤꯕ ꯄꯣꯁꯁꯤꯁꯨ ꯄꯣꯁ 5 ꯑꯣꯏꯅ ꯈꯟꯒꯠꯆꯩ ꯍꯥꯏ ꯁ꯭ꯀꯨꯜ ꯂꯦꯚꯦꯜꯒꯤ ꯑꯣꯏꯅ ꯍꯥꯏꯕꯗꯤ ꯃꯦꯇ꯭ꯔꯤꯀꯨꯂꯦꯁꯟ ꯄꯥꯁ ꯇꯧꯔꯕ ꯏꯆꯤꯟ ꯏꯅꯥꯎꯁꯤꯡꯅ ꯊꯥꯕꯤꯕ ꯌꯥꯕ ꯄꯣꯁꯁꯤꯡꯅꯤ ꯑꯍꯥꯟꯕꯗ MTSꯀꯤ ꯑꯣꯏꯅ ꯃꯤ ꯚꯦꯀꯦꯟꯁꯤꯁꯦ ꯃꯤ 369 ꯑꯣꯏ MTS ꯍꯥꯏꯕꯗꯤ ꯃꯜꯇꯤ ꯇꯥꯛꯁꯤꯡ ꯁ꯭ꯇꯥꯐꯅꯤ ꯁꯤꯒꯤ ꯑꯣꯏꯅꯗꯤ ꯇꯦꯛꯅꯤꯀꯦꯜ ꯅꯠꯇꯦ ꯁꯤꯒꯤ ꯁ꯭ꯀꯤꯜ ꯇꯦꯁ ꯗꯔꯀꯥꯔ ꯂꯩꯇꯦ ꯃꯊꯪꯗꯁꯨ ꯃꯜꯇꯤ ꯇꯥꯛꯁꯤꯡ ꯁ꯭ꯇꯥꯐꯇ ꯇꯦꯛꯅꯤꯀꯦꯜ ꯑꯣꯏꯕ ꯁꯤꯒꯤꯅ ꯃꯤ 69 ꯑꯗꯨꯒ ꯃꯊꯪꯗ ꯃꯦꯗꯤꯀꯦꯜ ꯑꯦꯇꯦꯟꯗꯦꯟꯒꯤ ꯑꯣꯏꯅ ꯃꯤ 32 ꯃꯦꯀꯥꯅꯤꯀꯦꯜ ꯀꯟꯁꯇꯦꯕꯜꯒꯤ ꯑꯣꯏꯅ ꯃꯤ 104 ꯑꯔꯣꯏꯕꯗ ꯂꯥꯁꯀꯔ ꯍꯥꯏꯕꯗꯤ ꯑꯩꯈꯣꯏ ꯄꯤꯌꯣꯟꯒꯨꯝꯕꯅꯤ ꯃꯥꯒꯤ ꯊꯕꯛꯁꯦ ꯃꯃꯤꯡ ꯑꯣꯟꯊꯣꯛꯅ ꯍꯥꯏꯕꯒꯤ ꯋꯥꯅꯤ ꯂꯥꯁꯀꯔꯒꯤ ꯑꯣꯏꯅ ꯃꯤ 192 ꯑꯣꯏꯅ ꯑꯩꯈꯣꯏꯒꯤ ꯚꯦꯀꯦꯟꯁꯤꯁꯦ ꯂꯩ ꯊꯕꯛ ꯑꯁꯤꯕꯨ ꯏꯂꯤꯖꯤꯕꯜ ꯑꯣꯏꯔꯕ ꯀꯦꯟꯗꯤꯗꯦꯠꯁꯤꯡꯅ ꯃꯈꯥꯒꯤ ꯗꯤꯁꯀ꯭ꯔꯤꯞꯁꯟꯗ ꯂꯤꯡ ꯍꯥꯞꯆꯔꯝꯒꯦ ꯂꯤꯡꯇꯨꯗ ꯆꯪꯉꯒ ꯑꯦꯄ꯭ꯂꯥꯏ ꯇꯧꯁꯟꯕꯤꯔꯛꯎ ꯂꯣꯏꯅꯅ ꯆꯦꯅꯦꯜ ꯑꯁꯤꯕꯨ ꯃꯌꯥꯝꯅ ꯅꯨꯡꯁꯤꯕꯤꯗꯨꯅ ꯁꯕꯁꯀ꯭ꯔꯥꯏꯕ ꯑꯃꯗꯤ ꯑꯣꯜ ꯕꯦꯜ ꯑꯥꯏꯀꯟ ꯅꯝꯖꯟꯕꯤꯔꯝꯃꯨ ꯆꯦꯅꯦꯜ ꯑꯁꯤꯅ ꯑꯅꯧ ꯑꯅꯧꯕ ꯊꯕꯛꯀꯤ ꯄꯥꯎ ꯑꯞꯗꯦꯠ ꯇꯧꯁꯤꯜꯂꯛꯄ ꯃꯇꯝꯗ ꯃꯌꯥꯝꯗ ꯃꯇꯝ ꯆꯥꯅ ꯌꯧꯕ ꯉꯝꯅꯕꯒꯤꯗꯃꯛꯇ ꯂꯣꯏꯅꯅ ꯂꯣꯏꯁꯤꯜꯂꯛꯄꯗ ꯀꯃꯦꯟ ꯁꯦꯛꯁꯟꯗ ꯃꯌꯥꯝꯅ ꯀꯔꯝꯕ ꯀꯟꯇꯦꯟꯁꯤꯡ ꯁꯦꯝꯁꯤꯒꯦ ꯑꯃꯗꯤ ꯀꯔꯝꯕ ꯊꯕꯛꯀꯤ ꯑꯅꯧꯕ ꯄꯥꯎ ꯂꯩ ꯍꯥꯏꯕꯅꯆꯤꯡꯕꯗꯨ ꯃꯌꯥꯝꯅ ꯍꯥꯏꯕꯤꯔꯛꯎ ꯑꯗꯨꯒ ꯚꯤꯗꯤꯑꯣ ꯑꯁꯤꯗ ꯑꯩꯅ ꯁꯣꯏꯈꯤꯕ ꯂꯥꯟꯈꯤꯕ ꯌꯥꯎꯔꯒꯁꯨ ꯀꯩꯀꯩ ꯁꯦꯝꯗꯣꯛꯍꯟꯅꯤꯡꯕ ꯌꯥꯎꯔꯒꯁꯨ ꯃꯌꯥꯝꯅ ꯀꯃꯦꯟ ꯁꯦꯛꯁꯟꯗ ꯍꯥꯏꯕꯤꯔꯝꯃꯨ ꯂꯣꯏꯁꯤꯜꯂꯛꯄꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯑꯃꯨꯛꯀ ꯍꯟꯅ ꯏꯀꯥꯏ ꯈꯨꯝꯅꯕ ꯎꯠꯆꯔꯤ ꯆꯦꯅꯦꯜ ꯑꯁꯤꯒꯤ ꯑꯍꯥꯟꯕ ꯚꯤꯗꯤꯑꯣ ꯑꯣꯏꯕꯅ ꯃꯌꯥꯝꯗ ꯁꯣꯏꯈꯤ ꯂꯥꯟꯈꯤꯕ ꯍꯥꯏꯒꯗꯕꯁꯤꯡ ꯍꯥꯏꯍꯧꯗꯕ ꯍꯥꯏꯔꯣꯏꯗꯕꯁꯤꯡ ꯍꯥꯏꯈꯤꯕ ꯀꯌꯥ ꯑꯃ ꯂꯩꯔꯕꯁꯨ ꯃꯌꯥꯝꯅ ꯉꯥꯛꯄꯤꯌꯨ ꯃꯌꯥꯝꯕꯨ ꯑꯃꯨꯛꯀ ꯍꯟꯅ ꯊꯥꯒꯠꯆꯔꯤ